ꯃꯆꯥꯅꯨꯄꯤ ꯇꯥꯀꯠ ꯇꯥꯀꯠ ꯇꯦꯛꯄꯤꯁꯤꯡꯗꯣ ꯍꯩꯅꯕꯤꯒꯦꯗꯤ ꯂꯩꯇꯗꯅ ꯃꯆꯥꯅꯨꯄꯤꯅꯕꯨꯗꯤ ꯍꯦꯟꯅ ꯐꯩꯅꯦ ꯑꯗꯨꯗ ꯍꯅꯨꯕ ꯑꯩꯒ ꯆꯥꯟꯅꯔꯣꯏꯅꯦ ꯍꯥ ꯑꯝꯇ ꯀꯜꯂꯨ ꯂꯥꯛꯑꯣ 누빠 꼬이바 누피다 누시 하이바 수야야 돼 하이바 고행가 레이브라네 미 누빠 아니니 바 쿠바 남당 쿠바디 까이노바 너쾌게 떡네이고 야나라보 따텀보 야래 너희 나빠도 떠오래 너희 나빠도 떠오래 가도네 가도 밥들 락보다 nga이도 기타 비비로 모롱 맨날 nga리 레이트레 예 ꯑꯩꯈꯣꯏꯗꯤ ꯆꯥꯗꯕ ꯀꯨꯏꯃꯟꯗꯅ ꯃꯅꯝꯐꯥꯎ ꯀꯥꯎꯈ꯭ꯔꯦ ꯑꯩ ꯋꯥꯗꯣ ꯆꯕꯦꯡ ꯆꯕꯦꯡ ꯉꯥꯡꯉꯛꯀꯅꯨꯀꯣ ꯃꯁꯤꯗ ꯑꯝꯇ ꯍꯥꯠꯂꯨꯈꯤꯒꯦꯗ ꯑꯩꯅ ꯂꯥꯛꯆꯕꯗꯁꯨ ꯃꯣꯏ ꯑꯅꯤꯕꯨ ꯃꯆꯤꯟ ꯃꯅꯥꯎꯗꯧ ꯂꯩꯗꯥꯏꯅꯦ ꯃꯕꯥꯏꯅꯤꯕꯨ ꯃꯃꯥ ꯑꯝꯇꯅ ꯄꯣꯛꯄ ꯃꯆꯥꯔꯣ ꯃꯆꯤꯟ ꯃꯅꯥꯎꯗꯒꯤꯅꯦ ꯃꯇꯩ ꯃꯅꯥꯎ ꯁꯣꯏ ꯌꯣꯟꯖꯈꯤꯗꯣꯏꯕ ꯍꯦꯔꯥ ꯅꯪꯁꯤꯁꯨ ꯁ꯭ꯋꯥꯏ ꯁ꯭ꯋꯥꯏ ꯂꯥꯎꯕ ꯋꯥ ꯉꯥꯛꯇ ꯑꯩꯒꯤ ꯏꯆꯥꯁꯦ ꯁꯣꯏꯗꯅ ꯊꯥꯗꯣꯏꯒꯤ ꯊꯋꯥꯏꯅ ꯅꯝꯗꯅ ꯑꯣꯏꯔꯝꯒꯅꯤꯌꯦ ꯏꯃꯥ ꯏꯕꯨꯡꯉꯣ 마마 끼예 ꯉꯥꯏꯈꯣ ꯉꯥꯏꯈꯣ 너무 닦아놓 ꯆꯠꯈꯤꯕ ꯌꯥꯔꯣꯏ ꯆꯠꯈꯤꯕ ꯌꯥꯔꯣꯏ ꯆꯠꯈꯤꯕ ꯌꯥꯔꯣꯏꯌꯦ ꯄꯦꯂꯤ ꯅꯨꯡꯉꯥꯏꯖꯩ ꯂꯩꯀꯥꯏꯁꯤꯗ ꯊꯣꯛꯂꯤꯕ ꯊꯧꯗꯣꯛ ꯄꯨꯝꯅꯃꯛ ꯅꯪꯅ ꯅꯠꯇ꯭ꯔꯥ